ꯅꯦꯁꯅꯦꯜ ꯍꯥꯏꯋꯦ 2ꯒꯤ ꯁꯔꯨꯛ ꯑꯣꯏꯔꯤꯕ ꯏꯝꯐꯥꯜ ꯇꯨ ꯆꯨꯔꯥꯆꯥꯟꯗꯄꯨꯔ ꯂꯝꯕꯤ ꯑꯃ ꯑꯣꯏꯔꯤꯕ ꯇꯤꯗꯤꯝ ꯂꯝꯕꯤꯒꯤ ꯏꯝꯐꯥꯜ ꯋꯦꯁꯀꯤ ꯃꯅꯨꯡ ꯆꯟꯕ ꯆꯉꯥꯡꯉꯩ ꯑꯦꯌꯔꯄꯣꯔꯠꯀꯤ ꯃꯥꯂꯣꯝ ꯑꯣꯏꯜ ꯄꯝꯞ ꯃꯄꯥꯗ ꯂꯝꯕꯤ ꯃꯌꯥꯏꯗ ꯀꯣꯝ ꯀꯌꯥꯅ ꯐꯤꯠ 1ꯔꯣꯝ ꯂꯨꯕꯒꯤ ꯆꯥꯡꯗ ꯂꯩꯕꯅ ꯑꯌꯨꯛ ꯅꯨꯡꯗꯥꯡ ꯈꯪꯗꯅ ꯂꯝꯕꯤꯒꯤ ꯈꯨꯗꯣꯡꯊꯤꯕ ꯀꯌꯥ ꯊꯣꯛꯄꯗ ꯃꯤꯌꯥꯝ ꯑꯃ ꯑꯁꯣꯛ ꯑꯄꯟ ꯀꯌꯥ ꯌꯥꯎꯔꯛꯄꯗꯒꯤ ꯃꯥꯂꯣꯝ ꯇꯨꯂꯤꯍꯜ ꯏꯕꯨꯙꯧ ꯈꯨꯟꯖꯥꯎꯕ ꯃꯃꯣꯝꯂꯣꯏ ꯆꯥꯎꯈꯠ ꯊꯧꯔꯥꯡ ꯃꯩꯔꯥ ꯄꯥꯏꯕꯤꯁꯤꯡꯅ ꯊꯣꯔꯛꯇꯨꯅ ꯂꯝꯕꯤ ꯑꯁꯤ ꯃꯔꯤ ꯂꯩꯅꯕꯁꯤꯡꯅ ꯑꯊꯨꯕꯗ ꯁꯦꯝꯕꯤꯗ꯭ꯔꯒꯗꯤ ꯊꯤꯡꯕꯒꯤ ꯈꯣꯡꯖꯪ ꯐꯥꯎꯕ ꯆꯪꯁꯤꯜꯂꯛꯀꯅꯤ ꯍꯥꯏꯅ ꯐꯣꯡꯗꯣꯔꯛꯂꯤ꯫ ꯁꯣꯔꯣꯛꯇ ꯍꯧꯖꯤꯛ ꯍꯧꯖꯤꯛ ꯑꯣꯏꯔꯤꯕ ꯐꯤꯕꯝ ꯑꯁꯤ ꯑꯩꯈꯣꯏ ꯃꯔꯤ ꯂꯩꯅꯕꯁꯤꯡꯗ ꯈꯪꯍꯟꯖꯒꯦ ꯍꯥꯏꯗꯨꯅ ꯃꯤꯗꯤꯌꯥꯒꯤ ꯈꯨꯠꯊꯥꯡ ꯂꯧꯖꯕꯅꯤ꯫ ꯖꯒꯥꯁꯤꯗ ꯂꯩꯔꯤꯕ ꯑꯣꯏꯜ ꯗꯤꯄꯣꯗꯩꯅ ꯑꯋꯥꯡ ꯂꯩꯀꯥꯏ ꯆꯉꯥꯡꯉꯩꯗ ꯑꯁꯨꯛꯀꯤ ꯃꯇꯤꯛ ꯑꯀꯨꯠꯄꯁꯦ ꯃꯁꯤꯡ ꯊꯤꯕꯗ ꯃꯁꯤꯡ ꯊꯤꯉꯝꯃꯔꯣꯏ꯫ ꯃꯁꯤꯅ ꯃꯔꯝ ꯑꯣꯏꯔꯒ ꯅꯨꯡꯗꯥꯡ ꯑꯊꯦꯡꯕꯗ ꯑꯩꯈꯣꯏ ꯒꯥꯔꯤ ꯄꯨꯊꯕ, ꯒꯥꯔꯤ ꯑꯦꯛꯁꯤꯗꯦꯟ ꯊꯣꯛꯄꯁꯤꯅ ꯃꯔꯝ ꯑꯃ ꯃꯤ ꯑꯁꯣꯛꯄꯁꯦ ICUꯗ ꯂꯩꯕ ꯑꯁꯨꯛꯀꯤ ꯃꯇꯤꯛ ꯅꯨꯡꯇꯤꯒꯤ ꯊꯣꯛꯏ ꯍꯥꯏꯕ ꯇꯥꯔꯦ꯫ ꯅꯣꯡꯃꯇ ꯊꯣꯛꯇꯦ꯫ ꯃꯅꯥꯛ ꯅꯛꯄ ꯑꯩꯈꯣꯏꯒꯤ ꯁꯣꯔꯣꯛ ꯃꯅꯥꯛꯇ ꯂꯩꯕ ꯌꯨꯝꯁꯤꯡꯗꯤ ꯃꯈꯣꯏꯕꯨ ꯋꯥꯍꯛꯇꯪ ꯍꯥꯏꯕꯗ ꯑꯃꯠꯇ ꯇꯨꯝꯅꯗꯔꯦ ꯍꯥꯏꯕ ꯇꯥꯔꯦ꯫ ꯑꯗꯨꯅ ꯃꯁꯤ ꯑꯊꯨꯕ ꯃꯇꯝꯗ ꯑꯩꯈꯣꯏ ꯃꯔꯤ ꯂꯩꯅꯕ ꯁꯔꯀꯥꯔꯅ ꯊꯨꯅ ꯌꯦꯡꯁꯤꯟꯕꯤꯗꯨꯅ ꯍꯞꯇꯥ ꯑꯃꯒꯤ ꯃꯅꯨꯡꯗ ꯄ꯭ꯔꯖꯥꯒꯤ ꯈꯟꯕꯤꯔꯒ ꯍꯥꯏꯔꯤꯕ ꯃꯐꯝꯁꯤꯡ ꯑꯁꯦ ꯁꯦꯝꯖꯤꯟꯕꯤꯌꯨ꯫